ꯇꯣꯝ ꯇꯤꯚꯤꯒꯤ ꯀꯩꯊꯦꯜꯒꯤ ꯃꯄꯥꯎ ꯌꯦꯡꯕꯤꯔꯤꯕ ꯃꯌꯥꯝ ꯄꯨꯝꯅꯃꯛꯄꯨ ꯑꯗꯣꯝꯒꯤ ꯑꯦꯡꯀꯔ ꯔꯥꯏꯅꯥ ꯁꯔꯃꯅ ꯇꯔꯥꯝꯅ ꯑꯣꯛꯆꯔꯤ꯫ ꯉꯁꯤ ꯑꯩꯈꯣꯏ ꯈ꯭ꯋꯥꯏꯔꯝꯕꯟ ꯀꯩꯊꯦꯜꯗ ꯑꯃꯨꯛ ꯂꯥꯛꯇꯨꯅ ꯂꯩꯖꯔꯦ꯫ ꯄꯣꯠꯁꯤꯡꯁꯦ ꯃꯃꯜ ꯈꯔ ꯍꯣꯡꯗꯩꯅ ꯇꯥꯖꯕꯗꯒꯤ ꯑꯩꯈꯣꯏ ꯂꯥꯛꯆꯕꯅꯤ꯫ ꯑꯗꯨꯅ ꯏꯃꯥ ꯏꯕꯦꯟꯁꯤꯡ ꯃꯌꯥꯝꯗ ꯆꯪꯉꯒ ꯑꯩꯈꯣꯏ ꯍꯪꯖꯒꯦ, ꯀꯩꯊꯦꯜꯁꯤꯒꯤ ꯃꯔꯝꯗꯁꯨ ꯄꯨꯟꯅ ꯈꯪꯃꯤꯟꯅꯁꯤ꯫ ꯑꯍꯥꯟꯕꯗ ꯒ꯭ꯌꯥꯁꯀꯤ ꯅ꯭ꯌꯨꯁ ꯊꯝꯖꯒꯦ꯫ 700ꯁꯨ ꯌꯣꯜꯂꯤ, 800ꯁꯨ ꯌꯣꯜꯂꯤ꯫ ꯀꯗꯥꯏꯗꯒꯤꯗꯤ ꯇꯤꯛꯄꯤꯔꯛꯀꯦ? ꯃꯣꯔꯦꯗꯒꯤ꯫ ꯏꯃꯥ, ꯁꯤ ꯌꯣꯡꯆꯥꯛꯁꯦ ꯀꯌꯥ ꯀꯌꯥꯗ ꯌꯣꯟꯕꯤꯔꯤꯅꯣ? ꯑꯩꯁꯦ ꯌꯣꯡꯆꯥꯛꯁꯦ 650 ꯌꯣꯟꯕ ꯌꯥꯎꯋꯦ, 700 ꯌꯣꯟꯕ ꯌꯥꯎꯋꯦ, 500 ꯌꯣꯟꯕ ꯌꯥꯎꯋꯦ꯫ ꯑꯗꯨ ꯇꯤꯛꯄꯗꯤ ꯀꯗꯥꯏꯗꯒꯤ ꯇꯤꯛꯄꯤꯔꯛꯀꯦ? ꯇꯤꯛꯄꯗꯤ ꯑꯩꯈꯣꯏ ꯃꯣꯔꯦꯗꯩꯁꯨ ꯇꯤꯛꯑꯦ, ꯁꯦꯅꯥꯄꯇꯤꯔꯣꯝꯗꯩꯁꯨ ꯇꯤꯛꯑꯦ꯫ ꯑꯩꯈꯣꯏ ꯁꯤ ꯈ꯭ꯋꯥꯏꯔꯝꯕꯟ ꯀꯩꯊꯦꯜꯁꯨ ꯗꯦꯠ 15ꯗꯒꯤ ꯐꯝꯗꯣꯔꯦꯅ ꯇꯥꯖꯩꯀꯣ꯫ ꯑꯗꯣ ꯏꯃꯥ ꯐꯝꯕꯗ ꯌꯥꯎꯗꯣꯔꯤꯔꯥ? ꯍꯣꯏ, ꯑꯩ ꯇꯥꯡ 15ꯗ ꯐꯝꯅꯤ ꯍꯥꯏꯁꯦ, ꯁꯤ ꯍꯥꯏꯕꯗ ꯑꯩ ꯌꯥꯝ ꯅꯨꯡꯉꯥꯏꯕ ꯄꯣꯛꯑꯦ꯫ ꯃꯔꯝꯗꯤ ꯅꯍꯥꯟꯈꯩ ꯀꯣꯔꯣꯅꯥꯒꯤ ꯑꯩ ꯊꯥ 11 ꯀꯥꯗꯦ ꯍꯥꯏꯕꯀꯣ꯫ ꯑꯩꯈꯣꯏ ꯑꯉꯥꯡ ꯃꯆꯥꯁꯨ ꯂꯩꯕꯅꯤꯅ ꯏꯆꯥꯈꯩꯅꯁꯨ ꯊꯤꯡꯕ꯫ ꯑꯗ ꯌꯥꯝ ꯅꯨꯡꯉꯥꯏꯌꯦ ꯀꯥꯅꯤ ꯍꯥꯏꯁꯦ꯫ ꯀꯧꯇꯥꯗ 150ꯅꯤ꯫ ꯈ꯭ꯋꯥꯏꯔꯝꯕꯟ ꯀꯩꯊꯦꯜꯁꯨ ꯍꯥꯡꯗꯣꯔꯦ꯫ ꯏꯃꯥ, ꯈ꯭ꯋꯥꯏꯔꯝꯕꯟ ꯀꯩꯊꯦꯜ ꯍꯥꯡꯉꯗꯤ ꯀꯩꯊꯦꯜ ꯃꯅꯨꯡꯗ ꯐꯝꯕꯤꯗꯣꯏꯔꯥ? ꯑꯧ, ꯑꯩꯈꯣꯏꯗꯤ ꯃꯅꯨꯡꯗ ꯐꯝꯗꯦꯅꯦ ꯏꯕꯦ꯫ ꯀꯩꯅꯣꯗ ꯑꯗꯨꯝ ꯐꯝꯃꯤ, ꯀꯩꯊꯦꯜ ꯑꯍꯟꯕꯩ ꯃꯃꯥꯡꯗꯣ ꯐꯨꯠꯄꯥꯠꯇ ꯑꯗꯨꯝ ꯐꯝꯕꯅꯦ ꯑꯩꯈꯣꯏ꯫ ꯑꯩ ꯅꯝꯕꯣꯜ ꯃꯥꯏꯕꯝ ꯆꯤꯡꯃꯥꯡꯗꯩꯅꯤ꯫ ꯉꯥꯁꯦ ꯀꯌꯥ ꯀꯌꯥꯗ ꯌꯣꯟꯕꯤꯔꯤꯅꯣ? ꯉꯥꯁꯦ 250 ꯑꯣꯜꯂꯦ, ꯑꯗꯒꯤ ꯀꯃꯟꯁꯤꯅ 230 ꯑꯣꯜꯂꯦ꯫ ꯉꯥꯕꯦꯝꯃꯁꯤꯅ ꯄꯋꯥꯗ 70, ꯀꯦꯖꯤ ꯂꯧꯔꯒꯅ 270 ꯐꯥꯎ ꯊꯥꯔꯦ꯫ ꯉꯥꯁꯦ ꯀꯗꯥꯏꯗꯒꯤ ꯂꯧꯕꯤꯔꯛꯏꯅꯣ, ꯏꯃꯥ? ꯅꯝꯕꯣꯜ ꯃꯥꯏꯕꯝ ꯅꯥꯎꯔꯦꯝꯗꯒꯤ ꯂꯧꯕꯅꯤ꯫ ꯈ꯭ꯋꯥꯏꯔꯝꯕꯟ ꯀꯩꯊꯦꯜꯁꯨ ꯍꯥꯡꯗꯣꯔꯦ꯫ ꯀꯩꯊꯦꯜ ꯍꯥꯡꯉꯗꯤ ꯀꯩꯊꯦꯜ ꯃꯅꯨꯡꯗ ꯐꯝꯕꯤꯗꯣꯏꯔꯥ, ꯅꯠꯇ꯭ꯔꯒꯅ? ꯚꯦꯟꯗꯔꯗ ꯑꯗꯨꯝ ꯐꯝꯃꯦ꯫ ꯁꯤꯗ ꯌꯣꯟꯕꯤꯔꯤꯕꯁꯤꯡ ꯄꯣꯠ ꯆꯩꯁꯤꯡꯁꯤꯒꯤ ꯃꯃꯜ ꯆꯥꯎꯔꯥꯛꯄ ꯈꯪꯖꯒꯦ ꯌꯥꯒꯗ꯭ꯔꯥ, ꯏꯃꯥ? ꯄꯣꯠ ꯆꯩ ꯃꯃꯜꯁꯦ ꯁꯤ ꯂꯨꯄꯥ 20 ꯌꯣꯜꯂꯤ, ꯁꯤ 10 ꯌꯣꯜꯂꯤ, ꯁꯤ 100ꯒꯤ ꯇꯔꯦꯠ ꯅꯤꯄꯥꯟ ꯇꯧꯏ, ꯊꯝꯕꯧ ꯂꯨꯄꯥ 100 100ꯅꯤ, ꯐꯗꯤꯒꯣꯝ 13꯫ ꯏꯃꯥ, ꯄꯣꯠꯇꯤ ꯀꯗꯥꯏꯗꯒꯤ ꯂꯧꯕꯤꯔꯒ ꯌꯣꯟꯕꯤꯔꯤꯕꯅꯣ? ꯑꯩꯈꯣꯏ ꯇꯦꯟꯊꯥꯗꯒꯤ ꯄꯨꯔꯛꯄ꯫ ꯈ꯭ꯋꯥꯏꯔꯝꯕꯟ ꯀꯩꯊꯦꯜ ꯍꯥꯡꯉꯗꯤ ꯀꯩꯊꯦꯜ ꯃꯅꯨꯡꯗ ꯐꯝꯕꯤꯗꯣꯏꯔꯥ ꯅꯠꯇ꯭ꯔꯒꯅ? ꯀꯩꯊꯦꯜ ꯃꯅꯨꯡꯗ ꯐꯝꯒꯅꯤ꯫ ꯑꯩ ꯃꯤꯡ ꯔꯣꯃꯤꯌꯣ ꯀꯧꯏ, ꯎꯔꯤꯄꯣꯛꯇꯒꯤꯅꯤ꯫ ꯑꯂꯨꯒ ꯇꯤꯜꯍꯧꯒꯁꯦ ꯀꯌꯥ ꯀꯌꯥꯗ ꯌꯣꯟꯕꯤꯔꯤꯅꯣ? ꯑꯁꯤ ꯑꯂꯨꯁꯦ 50ꯒꯤ ꯑꯍꯨꯝ ꯀꯣ ꯍꯧꯖꯤꯛꯁꯦ, ꯑꯗꯨꯒ ꯇꯤꯜꯍꯧꯅ 50 ꯀꯦꯖꯤꯗ, ꯄꯔ ꯀꯦꯖꯤꯗ꯫ ꯄꯣꯠꯇꯤ ꯀꯗꯥꯏꯗꯒꯤ ꯇꯦꯛꯄꯤꯕꯅꯣ? ꯑꯁꯤ ꯅꯒꯥꯃꯄꯥꯟꯗꯒꯤ ꯂꯧꯋꯦ꯫ ꯏꯃꯥꯒꯤ ꯃꯤꯡꯒ ꯂꯩꯐꯝꯒ? ꯑꯩꯗꯤ ꯃꯤꯌꯥꯡꯐꯥꯟꯗꯩꯅꯤ꯫ ꯄꯨꯔꯅꯤꯃꯥꯁꯤ ꯀꯧꯋꯦ꯫ ꯑꯂꯨꯁꯦ ꯀꯌꯥꯗ ꯌꯣꯟꯕꯤꯔꯤꯅꯣ? ꯑꯂꯨ 80 ꯑꯣꯜꯂꯦ꯫ ꯑꯃꯅ 70 ꯑꯣꯜꯂꯦ, ꯑꯃꯅ 60 ꯑꯣꯜꯂꯦ꯫ ꯑꯂꯨꯁꯦ ꯀꯥꯏꯗꯒꯤ ꯂꯧꯕꯤꯔꯛꯄꯅꯣ? ꯕꯤꯁꯦꯟꯄꯨꯔꯗꯒꯤ꯫ ꯕꯖꯥꯔ ꯍꯥꯡꯉꯗꯤ ꯏꯃꯥ ꯕꯖꯥꯔ ꯃꯅꯨꯡꯗ ꯐꯝꯕꯤꯗꯣꯏꯔꯥ? ꯑꯧ, ꯕꯖꯥꯔ ꯃꯅꯨꯡꯗ ꯐꯝꯃꯦ꯫ ꯏꯅꯦꯒꯤ ꯃꯤꯡꯒ ꯂꯩꯐꯝꯒ? ꯏꯕꯦꯝ꯫ ꯂꯩꯐꯝ ꯈꯦꯒ꯭ꯔꯥꯎ꯫ ꯁꯤꯡꯁꯦ ꯀꯌꯥꯗ ꯌꯣꯟꯕꯤꯔꯤꯅꯣ? 50ꯁꯨ 60ꯁꯨ ꯑꯗꯨꯝ ꯌꯣꯜꯂꯤ꯫ ꯁꯤꯡꯁꯤꯗꯤ ꯀꯥꯏꯗꯩ ꯂꯧꯕꯤꯔꯛꯄꯅꯣ? ꯁꯥꯏꯀꯨꯜ ꯂꯣꯝꯗꯒꯤ꯫ ꯇꯥꯡ 15ꯗꯒꯤ ꯈ꯭ꯋꯥꯏꯔꯝꯕꯟ ꯕꯖꯥꯔꯁꯨ ꯍꯥꯡꯉꯅꯤ, ꯃꯅꯨꯡꯗ ꯐꯝꯕꯤꯗꯣꯏꯔꯥ, ꯀꯔꯝꯍꯥꯏꯅ ꯇꯧꯗꯣꯏꯅꯣ? ꯑꯗꯨ ꯐꯝꯒꯦꯅꯗꯤ ꯈꯜꯂꯤ ꯃꯅꯨꯡꯗ꯫ ꯁꯦꯟꯖꯝ ꯆꯤꯔꯥꯡꯗꯒꯤ ꯔꯣꯃꯦꯟ꯫ ꯉꯥꯔꯤꯁꯦ ꯀꯌꯥ ꯀꯌꯥꯗ ꯌꯣꯟꯕꯤ? ꯉꯥꯔꯤꯁꯦ ꯄꯋꯥꯗ ꯁꯤꯅ 130 ꯌꯣꯜꯂꯦ, ꯁꯤ 120 ꯌꯣꯜꯂꯦ, ꯁꯤ 80 ꯌꯣꯜꯂꯦ꯫ ꯉꯥꯔꯤꯁꯦ ꯀꯥꯏꯗꯒꯤꯗꯤ ꯂꯧꯔꯒ ꯌꯣꯟꯕꯤ? ꯅꯝꯕꯣꯟꯗꯩ ꯂꯧꯋꯦ꯫ ꯈ꯭ꯋꯥꯏꯔꯝꯕꯟ ꯀꯩꯊꯦꯜꯁꯦ ꯇꯥꯡ 15ꯗꯩ ꯍꯥꯡꯉꯅꯤ ꯍꯥꯏꯅ ꯇꯥꯏꯀꯣ꯫ ꯑꯗꯣ ꯀꯩꯊꯦꯜ ꯃꯅꯨꯡꯗ ꯐꯝꯕꯤꯗꯣꯏꯔꯥ ꯅꯠꯇ꯭ꯔꯒꯅ? ꯁ꯭ꯇ꯭ꯔꯤꯠ ꯚꯦꯟꯗꯔ ꯑꯣꯏꯅ ꯑꯗꯨꯝ ꯐꯝꯃꯦ꯫ ꯏꯅꯦꯒꯤ ꯃꯤꯡꯒ ꯂꯩꯐꯝꯒ? ꯉꯥꯏꯔꯥꯡꯕꯝꯗꯒꯤꯅꯤ꯫ ꯃꯤꯡ ꯃꯣꯏꯔꯥꯡꯊꯦꯝ ꯀꯃꯂꯥ꯫ ꯑꯩ ꯀꯥꯛꯊꯨꯝꯁꯦ ꯀꯩꯅꯣꯅꯦ, 50ꯗꯤ ꯑꯣꯟꯖꯩ, ꯑꯗꯨꯒ ꯆꯣꯔꯣꯐꯣꯟꯅ 50ꯒꯤ ꯑꯍꯨꯝꯗ ꯑꯣꯟꯖꯩ꯫ ꯈ꯭ꯋꯥꯏꯔꯝꯕꯟ ꯇꯥꯡ 15ꯗꯒꯤ ꯍꯥꯡꯉꯅꯤꯅ ꯍꯥꯏꯀꯣ꯫ ꯑꯗꯣ ꯏꯃꯥꯁꯨ ꯐꯝꯕꯤꯗꯣꯏꯔꯥ ꯃꯅꯨꯡꯗ ꯅꯠꯇ꯭ꯔꯒꯅ? ꯑꯩ ꯃꯅꯨꯡꯗ ꯐꯝꯖꯩꯌꯦꯕꯀꯣ꯫ ꯑꯩ ꯃꯅꯨꯡꯗ ꯑꯗꯨꯝ ꯐꯝꯖꯅꯤ꯫ ꯅꯨꯡꯉꯥꯏꯕ ꯑꯃꯗꯤ ꯄꯣꯛꯑꯦ ꯏꯁꯥꯁꯤꯗ꯫ ꯒꯖꯔ, ꯀꯣꯕꯤ ꯐꯨꯜ ꯃꯌꯥꯝꯁꯦ ꯀꯌꯥ ꯀꯌꯥꯗ ꯌꯣꯟꯒꯦ? ꯀꯣꯕꯤꯁꯦ ꯂꯧꯕꯗꯅ 30ꯗ ꯂꯧꯔꯦ, ꯑꯗꯨꯒ 40 ꯌꯣꯜꯂꯦ꯫ ꯑꯗꯩ 35ꯁꯨ ꯄꯤꯊꯣꯛꯄ ꯌꯥꯎꯏ꯫ ꯀꯗꯥꯏꯗꯩꯗꯤ ꯇꯤꯛꯄꯤꯔꯛꯀꯦ? ꯂꯤꯂꯣꯡ ꯕꯖꯥꯔꯗꯒꯤ ꯇꯤꯛꯂꯛꯄ꯫ ꯕꯖꯥꯔꯁꯦ ꯍꯥꯡꯉꯗꯤ ꯕꯖꯥꯔ ꯃꯅꯨꯡꯗ ꯐꯝꯕꯤꯗꯣꯏꯔꯥ? ꯑꯩ ꯕꯖꯥꯔ ꯃꯅꯨꯡꯗ ꯐꯝꯗꯦ, ꯀꯁꯇꯨꯔꯤꯗ ꯐꯝꯃꯤ꯫ ꯑꯗꯣ ꯕꯖꯥꯔ ꯃꯅꯨꯡ ꯐꯝꯈ꯭ꯔꯒꯗꯤ ꯍꯧꯖꯤꯛ ꯀꯁꯇꯨꯔꯤ ꯐꯝꯕ ꯌꯥꯗꯣꯔꯤꯕ꯭ꯔꯥ ꯌꯥꯔꯣꯏꯗꯣꯔꯤꯕ꯭ꯔꯥ ꯈꯪꯗꯦ꯫ ꯀꯗꯥꯏ ꯐꯝꯅꯤ? ꯁꯤꯗ ꯑꯗꯨꯝ ꯐꯝꯗꯣꯔꯤꯕ꯭ꯔꯥ, ꯀꯁꯇꯨꯔꯤꯗ ꯐꯝꯗꯣꯔꯤꯕ꯭ꯔꯥ ꯈꯪꯗꯦ꯫ ꯉꯁꯤꯒꯤ ꯑꯣꯏꯅꯗꯤ ꯀꯩꯊꯦꯜꯒꯤ ꯃꯄꯥꯎ ꯃꯇꯥꯡ ꯑꯁꯤꯗ ꯂꯣꯏꯁꯤꯟꯖꯒꯦ꯫ ꯃꯊꯪꯒꯤ ꯑꯦꯄꯤꯁꯣꯗꯇ ꯑꯅꯧꯕ ꯀꯩꯊꯦꯜꯒꯤ ꯑꯅꯧꯕ ꯃꯄꯥꯎ ꯁꯣꯏꯗꯅ ꯄꯨꯗꯨꯅ ꯂꯥꯛꯆꯒꯦ꯫ ꯑꯗꯣꯝꯒꯤ ꯑꯦꯡꯀꯔ ꯔꯥꯏꯅꯥ ꯁꯔꯃꯅ ꯃꯌꯥꯝ ꯄꯨꯝꯅꯃꯛꯇꯒꯤ ꯀꯥꯏꯅꯅꯕ ꯌꯥꯊꯪ ꯅꯤꯖꯔꯤ꯫